ꯍꯥꯏ ꯃꯌꯥꯝ꯫ ꯁꯤꯒꯤ ꯃꯊꯦꯜꯁꯤꯗꯤ ꯆꯝꯊꯣꯡ ꯑꯃ ꯂꯩꯔꯦ꯫ ꯑꯁꯤꯒꯅ ꯉꯥ ꯑꯇꯥꯎꯕꯒ ꯌꯦꯔꯨꯝ ꯑꯥꯝꯂꯦꯠꯀ꯫ ꯑꯁꯤꯒꯅ ꯄꯨꯂꯩꯒ ꯑꯥꯂꯨꯒ ꯌꯣꯡꯆꯥꯛꯀ ꯏꯔꯣꯟꯕ꯫ ꯑꯁꯤꯒꯗꯤ ꯑꯉꯥꯟꯕꯁꯦ ꯃꯈꯜ ꯑꯍꯨꯝꯒꯤ ꯒꯥꯖꯔꯅꯦ, ꯏꯁꯀ꯭ꯋꯥꯁꯅꯦ, ꯃꯥꯏꯔꯦꯟꯅꯦ꯫ ꯉꯁꯤꯁꯨ ꯃꯌꯥꯝ ꯀꯅꯥꯒ ꯃꯨꯛꯕꯥꯡ ꯇꯧꯔꯛꯇꯣꯏꯅꯣ ꯍꯥꯏꯗꯣ ꯑꯁꯤꯁꯨ ꯁꯤꯅꯤ꯫ ꯍꯥꯏ ꯃꯌꯥꯝ꯫ ꯀꯩꯅꯣ? ꯍꯥꯏ ꯃꯌꯥꯝ꯫ ꯍꯥꯏ ꯃꯌꯥꯝ꯫ ꯉꯁꯤꯁꯨ ꯑꯅꯧꯕ ꯃꯨꯛꯕꯥꯡ ꯑꯃ ꯄꯨꯔꯛꯑꯦꯀꯣ꯫ ꯃꯌꯥꯝ ꯄꯨꯝꯅꯃꯛ ꯈꯨꯔꯨꯝꯖꯔꯤ꯫ ꯈꯨꯔꯨꯝꯖꯔꯤ꯫ ꯉꯁꯤ ꯑꯅꯧꯕ ꯃꯨꯛꯕꯥꯡ ꯑꯃ ꯄꯨꯔꯛꯑꯦ꯫ ꯉꯁꯤꯒꯤ ꯃꯊꯦꯜꯁꯦ ꯍꯥꯏꯔꯛꯑꯒꯦ꯫ ꯆꯝꯐꯨꯠꯇꯩ ꯍꯥꯟꯅ ꯍꯧꯁꯤꯀꯣ꯫ ꯆꯝꯐꯨꯠꯁꯦ ꯃꯈꯜ ꯑꯍꯨꯝꯒꯤ ꯆꯝꯐꯨꯠ ꯇꯥꯔꯦ꯫ ꯒꯥꯖꯔ ꯂꯩꯔꯦ, ꯏꯁꯀ꯭ꯋꯥꯁ ꯂꯩꯔꯦ, ꯃꯥꯏꯔꯦꯟ ꯂꯩꯔꯦ꯫ ꯉꯁꯤꯁꯨ ꯏꯆꯤꯟ ꯏꯅꯥꯎꯅꯅꯦ, ꯏꯆꯤꯟ ꯏꯅꯥꯎ ꯍꯥꯏꯗꯤ ꯑꯩꯗꯤ ꯀꯩꯁꯨꯝ ꯉꯁꯤꯁꯦ ꯑꯩꯒꯤꯗꯤ ꯌꯥꯎꯗꯔꯦ, ꯃꯥꯅ ꯂꯣꯏ ꯊꯣꯡꯉꯝꯕꯅꯦ꯫ ꯉꯁꯤꯁꯤꯅ, ꯁꯤꯅ ꯆꯝꯊꯣꯡ ꯑꯃ ꯂꯩꯔꯦ꯫ ꯑꯩꯈꯣꯏꯁꯦ ꯉꯥ ꯑꯇꯥꯎꯕ ꯄꯨꯔꯛꯑꯦ꯫ ꯑꯩ ꯉꯥ ꯑꯇꯥꯎꯕ ꯑꯃ ꯂꯩꯔꯦ, ꯉꯥ ꯑꯇꯥꯎꯕ꯫ ꯑꯩ ꯊꯕꯛ ꯌꯨꯝꯗ ꯀꯟꯅ ꯁꯨꯔꯦꯕ, ꯑꯗꯨꯅ ꯃꯤ ꯆꯥꯛ ꯄꯤꯖꯔꯝꯃ ꯁꯤꯒ ꯑꯃꯨꯛ ꯂꯥꯛꯑꯦ꯫ ꯑꯗꯨꯒ ꯌꯦꯔꯨꯝ ꯑꯥꯝꯂꯦꯠ ꯑꯃ ꯂꯩꯔꯦ, ꯁꯤꯒ ꯄꯨꯂꯩ ꯑꯥꯂꯨ, ꯀꯩꯅꯣ, ꯌꯣꯡꯆꯥꯛ ꯈꯛꯇꯪ ꯏꯔꯣꯟꯕ꯫ ꯃꯥꯒꯤꯁꯨ ꯆꯥꯛꯁꯤ ꯆꯞ ꯃꯥꯟꯅꯔꯦ꯫ ꯃꯌꯥꯝ ꯑꯗꯨꯝ ꯍꯧꯖꯤꯛ ꯆꯥꯕ ꯍꯧꯔꯒꯦ, ꯂꯥꯏꯒꯤ ꯀꯠꯂꯒ꯫ ꯂꯥꯏꯒꯤ ꯀꯠꯅꯕ ꯆꯥꯛꯁꯨ ꯂꯥꯝꯕꯅ ꯂꯣꯏꯔꯦ꯫ ꯏꯁꯣꯔꯗ ꯑꯃꯨꯛ ꯍꯥꯏꯒꯦꯁꯦ꯫ ꯑꯁꯦ ꯈꯖꯤꯛ ꯈꯖꯤꯛ ꯊꯥꯔꯁꯦ꯫ ꯑꯩꯈꯣꯏ ꯈꯨꯠꯀꯗꯤ ꯍꯥꯝꯃꯦꯀꯣ꯫ ꯑꯗꯨꯝ ꯍꯥꯝꯃꯕꯅꯦ, ꯈꯨꯠꯀ ꯍꯥꯝꯃꯨꯔꯦ꯫ ꯈꯔ ꯑꯗꯨꯝ ꯑꯩꯗꯤ ꯑꯗꯨꯝ ꯄꯣꯠ ꯑꯗꯨꯝ ꯈꯔ ꯈꯔ ꯀꯠꯂꯒꯦ꯫ ꯑꯩꯁꯤꯅ, ꯑꯩ ꯆꯝꯊꯣꯡꯁꯦ ꯎꯗ꯭ꯔꯦ꯫ ꯆꯝꯊꯣꯡꯁꯦ ꯎꯗ꯭ꯔꯕꯣ? ꯈꯔ ꯍꯦꯟꯖꯤꯜꯂꯣ꯫ ꯈꯔ, ꯌꯥꯏ, ꯌꯥꯏ꯫ ꯁꯤ ꯏꯔꯣꯟꯕꯁꯦ ꯈꯤꯇꯪ ꯈꯤꯇꯪꯒ ꯀꯠꯂꯒꯦ꯫ ꯇꯥꯎꯕ ꯌꯥꯗꯦ, ꯈꯨꯠꯅ ꯀꯣꯜꯂꯦ꯫ ꯑꯗꯨꯝ ꯂꯥꯏꯒꯤ ꯑꯗꯨꯝ ꯁꯦ ꯀꯠꯂꯦ꯫ ꯏꯁꯤꯡ ꯈꯤꯇꯪ ꯇꯧꯔꯒꯦ, ꯑꯩꯁꯨ ꯏꯁꯤꯡ ꯍꯥꯟꯅ ꯍꯥꯞꯈ꯭ꯔꯒꯦ꯫ ꯒꯥꯖꯔ, ꯑꯗꯩ ꯃꯥꯏꯔꯦꯟ, ꯏꯁꯀ꯭ꯋꯥꯁ, ꯑꯗꯒꯤ ꯆꯨꯝꯊꯣꯡꯗꯣ ꯈꯤꯇꯪ ꯂꯧꯒꯦ꯫ ꯆꯨꯝꯊꯣꯡꯒꯤ ꯈꯥꯕꯩꯗꯣ ꯊꯝꯃꯣ꯫ ꯂꯥꯏꯁꯦ ꯀꯠꯂꯒꯦ꯫ ꯂꯥꯏꯗ ꯊꯥꯕꯅꯤ ꯆꯥꯔꯁꯤ, ꯆꯥꯕ ꯍꯧꯔꯒꯦ ꯏꯆꯤꯟ ꯏꯅꯥꯎ ꯃꯌꯥꯝ ꯀꯣ꯫ ꯆꯥꯕ ꯍꯧꯔꯒꯦ꯫ ꯃꯌꯥꯝꯁꯨ ꯏꯜꯂꯛꯑꯒꯦ, ꯆꯨꯝꯊꯣꯡ ꯑꯣꯏꯅ ꯏꯜꯂꯛꯑꯒꯦ꯫ ꯆꯨꯝꯊꯣꯡ ꯍꯥꯟꯅ ꯏꯜꯂꯛꯑꯒꯦ꯫ ꯑꯣ, ꯅꯪ ꯆꯨꯝꯊꯣꯡ ꯍꯥꯞꯄꯨꯔꯥ? ꯍꯥꯞꯄꯣ꯫ ꯍꯔꯤꯕꯣꯞꯀ ꯍꯥꯞꯄꯤꯔꯣ ꯅꯪ? ꯍꯥꯞꯄꯤ, ꯍꯥꯞꯄꯤ꯫ ꯍꯔꯤꯕꯣꯞꯁꯨ ꯅꯪ ꯂꯧ꯫ ꯑꯩ ꯑꯅꯤꯈꯛ ꯌꯥꯎꯔꯦ, ꯑꯩ ꯆꯥꯗꯦ꯫ ꯑꯩꯗꯤ ꯂꯣꯏ ꯀꯩꯅꯣ ꯇꯧꯔꯦ, ꯌꯣꯡꯆꯥꯛ ꯄꯨꯂꯩꯁꯨ ꯍꯥꯞꯁꯤ, ꯄꯨꯂꯩꯁꯨ ꯃꯤ ꯄꯥꯝꯕꯅꯦ꯫ ꯄꯨꯂꯩ ꯏꯔꯣꯟꯕ ꯌꯣꯡꯆꯥꯛꯀ ꯍꯥꯞꯄꯛꯀꯦ꯫ ꯇꯣꯅꯤꯡꯈꯣꯛꯀ ꯆꯥꯔꯁꯦ꯫ ꯁꯤ ꯏꯆꯤꯜ ꯏꯅꯥꯎ ꯃꯌꯥꯝꯗ ꯏꯟꯁꯦꯕꯀꯣ꯫ ꯄꯨꯂꯩꯒ ꯌꯣꯡꯆꯥꯛꯀꯁꯨ ꯌꯥꯎꯔꯦ꯫ ꯑꯁꯤ ꯃꯌꯥꯝꯗ ꯏꯆꯤꯜ ꯏꯅꯥꯎ ꯃꯌꯥꯝꯗ ꯏꯜꯂꯒꯦ꯫ ꯆꯝꯊꯣꯡꯅꯦ, ꯏꯔꯣꯝꯕꯅꯦ ꯇꯧꯅ ꯃꯌꯥꯝ꯫ ꯁꯤ ꯁꯨꯃꯥꯏꯅ ꯏꯜꯂꯣ, ꯁꯨꯃꯥꯏꯅ ꯄꯥꯏꯕ꯫ ꯁꯦ ꯏꯆꯤꯜ ꯏꯅꯥꯎ ꯃꯌꯥꯝ ꯆꯥꯕ ꯍꯧꯔꯒꯦ꯫ ꯃꯌꯥꯝꯗ ꯏꯟꯈ꯭ꯔꯃꯤ ꯆꯥꯛꯁꯤ ꯂꯥꯝꯅ ꯂꯣꯏꯔꯦ꯫ ꯁꯦ, ꯒꯥꯖꯔꯁꯦ ꯑꯝꯇꯪ ꯁꯨꯃꯥꯏꯅ ꯇꯧꯁꯤꯁꯦ꯫ ꯁꯦ, ꯁꯨꯃꯥꯏꯅ ꯄꯥꯏꯌꯨ꯫ ꯒꯥꯖꯔ ꯅꯪ ꯄꯥꯏꯕ, ꯁꯨꯃꯥꯏꯅ ꯄꯥꯏꯌꯨ꯫ ꯄꯥꯏꯗꯣ, ꯒꯥꯖꯔꯗꯣ ꯌꯥꯔꯦ꯫ ꯇꯨ, ꯑꯩꯁꯨ ꯎꯏ ꯇꯨ꯫ ꯍꯥꯎꯋꯦ꯫ ꯆꯝꯐꯨꯠꯅ ꯍꯥꯟꯅ ꯍꯧꯔꯕ? ꯍꯥꯎꯋꯦ꯫ ꯆꯥꯕ ꯍꯧꯔꯒꯦ꯫ ꯆꯥꯛ ꯂꯥꯝꯃꯦ꯫ ꯆꯥꯛ ꯂꯥꯝꯃꯦ ꯍꯧꯖꯤꯛ ꯏꯆꯤꯜ ꯏꯅꯥꯎ ꯆꯥꯊꯗꯣꯔꯕꯅꯤ꯫ ꯍꯥꯎꯕꯅꯤ ꯆꯝꯊꯣꯡꯗꯣ꯫ ꯆꯥꯛꯈꯨꯝꯗꯣ ꯆꯥꯎꯅ ꯑꯝꯇ ꯍꯧꯁꯤꯅ꯫ ꯀꯣ, ꯀꯣ꯫ ꯌꯣꯡꯆꯥꯛꯁꯨ ꯍꯥꯞꯄꯣ꯫ ꯍꯦ꯫ ꯍꯥ? ꯌꯣꯡꯆꯥꯛꯇꯣ ꯑꯩꯉꯣꯟꯗ ꯍꯥꯞꯄꯣ ꯑꯗꯣ, ꯍꯥ? ꯀꯩ ꯍꯔꯤꯕꯣꯞꯅꯣ? ꯑꯩꯁꯨ ꯀꯨꯝꯁꯤꯒꯤ ꯄꯨꯂꯩꯁꯦ ꯑꯍꯥꯟꯕ ꯆꯥꯔꯤ꯫ ꯑꯩꯈꯣꯏ ꯆꯦꯁꯨ ꯑꯍꯥꯟꯕ ꯆꯥꯔꯤꯀꯣ꯫ ꯍꯥꯎꯋꯤ ꯌꯣꯡꯆꯥꯛꯁꯦ꯫ ꯏꯔꯣꯝꯕꯁꯨ ꯍꯥꯎꯋꯤ꯫ ꯅꯍꯥꯟ ꯀꯩꯅꯣꯒꯤ ꯆꯝꯊꯣꯡꯁꯨ ꯌꯥꯝ ꯍꯥꯎꯔꯝꯃꯦ꯫ ꯀꯩꯅꯣꯗꯨꯅꯤ, ꯅꯍꯥꯟꯒꯤꯅꯦ, ꯍꯥꯎꯒꯤ ꯌꯣꯡꯆꯥꯛꯇꯨꯅꯤ꯫ ꯍꯔꯤꯕꯣꯞꯁꯨ ꯍꯥꯎꯋꯦ꯫ ꯑꯩꯗꯤ ꯍꯔꯤꯕꯣꯞꯁꯦ ꯁꯤ ꯊꯝꯒꯦ꯫ ꯌꯥꯏ꯫ ꯈꯥꯕꯩ ꯁꯣꯟꯅ ꯏꯟꯗꯣꯛꯈꯣ, ꯃꯆꯤꯟꯗꯣ꯫ ꯅꯉꯣꯟꯗ ꯊꯤꯟꯅꯤꯡꯗꯦ꯫ ꯁꯣꯟꯅ ꯏꯟꯗꯣꯛꯈꯣ꯫ ꯁꯣꯟꯅ, ꯁꯣꯟꯅ꯫ ꯍꯥꯎꯋꯦ꯫ ꯑꯩꯒꯤ ꯑꯄꯥꯝꯕꯅꯤ, ꯑꯩꯒꯤ ꯑꯄꯥꯝꯕꯅꯤ ꯑꯩꯅ ꯉꯁꯤꯗꯤ꯫ ꯂꯧꯗꯣꯏ꯫ ꯃꯥꯏꯔꯦꯟ꯫ ꯅꯪꯁꯨ ꯃꯥꯏꯔꯦꯟ ꯄꯥꯏ꯫ ꯍꯨꯏꯁꯦ ꯈꯣꯡꯉꯦ ꯁꯤ ꯀꯩꯅꯣ? ꯂꯥꯡ꯫ ꯆꯝꯊꯣꯡꯁꯤꯁꯨ ꯍꯥꯎꯔꯝꯃꯦ꯫ ꯑꯣꯝꯂꯦꯠꯁꯦ꯫ ꯃꯌꯥꯝ ꯋꯥ ꯉꯥꯡꯕꯒ ꯊꯣꯛꯇꯦ, ꯍꯥꯎꯕꯅꯁꯨ ꯂꯣꯏꯔꯦ꯫ ꯆꯥꯎ꯫ ꯍꯥꯎꯋꯦ꯫ ꯑꯩ ꯍꯪꯒꯥꯝꯅ ꯂꯣꯏ ꯐꯣꯏꯗꯠꯂꯦ꯫ ꯌꯣꯡꯆꯥꯛꯁꯨ ꯆꯥꯎꯁꯦ꯫ ꯌꯣꯡꯆꯥꯛ ꯆꯥꯎꯔꯦ꯫ ꯂꯣꯏ ꯐꯣꯏꯕ? ꯂꯣꯏ ꯐꯣꯏꯕ? ꯐꯣꯏꯔꯦ꯫ ꯁꯨꯝ ꯑꯩ ꯊꯥꯖꯕꯅꯦꯕ꯫ ꯑꯐꯕ ꯂꯦꯂꯦ ꯂꯥꯎꯕꯗꯣ ꯅꯠꯇꯦ꯫ ꯏꯁꯤꯡ ꯊꯛꯀꯦ꯫ ꯑꯩ ꯁꯥꯎꯋꯦꯍꯦ ꯏꯁꯤꯡꯒꯁꯦ꯫ ꯀꯩ ꯍꯥꯏ? ꯀꯃꯥꯏꯅ ꯇꯧꯅꯤ? ꯌꯦꯔꯨꯝ ꯑꯥꯝꯂꯦꯠꯁꯨ ꯌꯥꯝ ꯍꯥꯎꯋꯦ꯫ ꯈꯪꯗꯦ꯫ ꯑꯣꯝꯂꯦꯠ꯫ ꯄꯨꯂꯩ ꯏꯔꯣꯝꯕ ꯑꯉꯥꯡꯁꯤꯡ ꯆꯥꯗꯦ ꯍꯥꯏꯔꯣ? ꯃꯅꯝ ꯃꯥꯟꯅꯗꯦ ꯍꯥꯏꯕ ꯃꯣꯏꯅ꯫ ꯇꯣꯅꯤꯡꯈꯣꯛ ꯃꯅꯥ ꯄꯥꯏꯌꯨ꯫ ꯂꯧ꯫ ꯇꯣꯅꯤꯡꯈꯣꯛ ꯃꯅꯥ ꯆꯤꯡꯗꯔꯣ ꯅꯪ? ꯇꯣꯅꯤꯡꯈꯣꯛ ꯃꯅꯥ꯫ ꯍꯥꯎꯋꯦ꯫ ꯑꯩ ꯅꯍꯥꯟ ꯅꯣꯏꯗꯒꯤ ꯍꯦꯜꯂꯛꯄꯅꯦ꯫ ꯆꯝꯊꯣꯡ ꯂꯧꯒꯦ꯫ ꯆꯝꯊꯣꯡ ꯌꯥꯝ ꯍꯥꯎꯋꯦ꯫ ꯑꯩꯈꯣꯏ ꯆꯦ ꯆꯝꯊꯣꯡ ꯍꯥꯎꯔꯦ ꯍꯥꯏꯌꯦ꯫ ꯉꯁꯤꯗꯤ ꯑꯩꯈꯣꯏ ꯆꯦꯅ, ꯃꯥꯅ ꯍꯥꯏꯖꯔꯅꯤ, ꯍꯥꯎꯏ ꯍꯥꯎꯇꯦ꯫ ꯍꯥꯎꯔꯦ꯫ ꯉꯁꯤꯗꯤ ꯃꯊꯦꯜ ꯄꯨꯝꯅꯃꯛ ꯃꯥꯒꯤꯅꯤ꯫ ꯑꯩꯗꯤ ꯉꯥ ꯑꯇꯥꯎꯕꯇꯅꯤ ꯄꯣꯔꯛꯏꯗꯣ꯫ ꯌꯨꯝꯗ ꯊꯕꯛ ꯁꯨꯕ ꯃꯌꯥꯝꯗꯣ ꯆꯥꯛ ꯄꯤꯖꯔꯝꯃꯒ ꯑꯗꯨꯒ ꯑꯩ ꯂꯥꯛꯑꯒ ꯑꯃꯨꯛ ꯃꯨꯛꯕꯥꯡꯁꯦ ꯇꯧꯔꯤꯅꯦꯕ꯫ ꯂꯩꯕꯥꯛ ꯐ ꯂꯣꯏꯔꯕꯣ? ꯑꯇꯩ ꯊꯣꯛꯂꯛꯑꯔꯣꯏ, ꯑꯩꯈꯣꯏ ꯀꯩꯅꯣ ꯇꯧꯕꯩ ꯃꯇꯝ ꯌꯧꯔꯦ꯫ ꯑꯩ ꯋꯥꯕꯅ ꯂꯣꯏꯔꯦ꯫ ꯃꯥꯅꯤꯅ, ꯃꯤ ꯊꯕꯛ ꯁꯨꯔꯗꯤ ꯋꯥꯕꯅꯤ꯫ ꯌꯣꯡꯆꯥꯛ ꯍꯥꯞꯄꯒ꯫ ꯁꯤꯗ ꯂꯥꯛꯑ ꯀꯣꯏꯖꯒꯦ ꯈꯣꯠꯆꯒꯦ ꯍꯥꯏ ꯂꯥꯛꯑꯒ ꯊꯕꯛ ꯃꯌꯥꯝ ꯑꯃ ꯑꯗꯨ ꯇꯧ ꯂꯩꯔꯦ꯫ ꯌꯣꯡꯆꯥꯛ꯫ ꯆꯥꯛ ꯄꯨꯂꯩ ꯏꯔꯣꯟꯕ꯫ ꯑꯩꯈꯣꯏ ꯑꯉꯥꯡꯁꯤꯡ ꯄꯥꯝꯗꯦ꯫ ꯑꯩꯁꯨ ꯆꯥꯏꯕ, ꯑꯩ ꯁꯖꯤꯕꯨꯗꯅꯤ ꯆꯥꯏꯕ꯫ ꯃꯔꯛꯇ ꯂꯩ ꯆꯥꯃꯁꯁꯨ ꯆꯥꯎꯋꯦ ꯌꯦꯡꯉꯣ꯫ ꯈꯨꯍꯥꯎꯁꯦ, ꯆꯝꯊꯣꯡꯒꯤ ꯈꯨꯍꯥꯎꯁꯦ꯫ ꯍꯥꯎꯕ꯭ꯔꯥ? ꯍꯥꯎꯋꯦ꯫ ꯀꯩꯀꯩ ꯊꯥꯏꯅ ꯌꯥꯝ ꯍꯥꯎꯋꯤꯅꯦ꯫ ꯑꯌꯨꯛꯇꯅꯦ꯫ ꯍꯥꯏꯗꯤ ꯑꯩꯈꯣꯏꯗꯤ ꯆꯠꯈ꯭ꯔ ꯃꯇꯨꯡꯗꯅꯦ꯫ ꯉꯥ ꯆꯣꯟꯅ ꯑꯩ ꯐꯤꯒ ꯁꯨꯅ ꯀꯣꯜ ꯂꯤꯛ ꯐꯦꯡꯒ ꯐꯦꯡꯉꯒ ꯕ꯭ꯔꯦꯛꯐꯥꯁꯀꯤ ꯆꯥ ꯂꯣꯏꯔꯒꯅꯦ꯫ ꯉꯁꯤ ꯕ꯭ꯔꯦꯛꯐꯥꯁꯁꯦ ꯑꯩꯗꯤ ꯉꯥꯔꯤ ꯂꯧꯔꯒꯅꯦ꯫ ꯇꯟ ꯆꯥꯗꯔꯦ ꯉꯁꯤ꯫ ꯉꯥꯔꯤ ꯂꯧꯔꯒ ꯍꯥꯏꯗꯤ ꯑꯩꯅ ꯊꯨꯝꯌꯥꯛꯄꯤꯗꯣ ꯂꯧꯔ ꯆꯥꯅꯤꯡꯉꯤꯕꯅꯦ꯫ ꯂꯧꯔꯒ ꯉꯁꯤꯗꯤ ꯆꯥꯔꯦ꯫ ꯑꯣ꯫ ꯍꯥꯎꯕꯅꯤ꯫ ꯅꯣꯏ ꯆꯦꯒꯤꯅꯦ ꯀꯩꯅꯣ ꯇꯟ ꯍꯧꯕꯤꯔꯣ? ꯉꯔꯥꯡꯒꯤ ꯍꯋꯥꯏ ꯂꯩꯌꯦꯕ, ꯑꯗꯨꯒ ꯆꯥꯔꯦ꯫ ꯄꯨꯂꯩ ꯈꯣꯠꯈ꯭ꯔꯒꯅ꯫ ꯑꯗꯨꯅꯦ꯫ ꯃꯥꯏꯔꯦꯟꯗꯣ ꯊꯨꯝꯃꯤꯅ꯫ ꯀꯅꯥꯗꯤ ꯂꯣꯏꯔꯦ? ꯁꯨꯀꯨꯃꯥꯔꯗꯤ꯫ ꯁꯣꯝꯗ ꯅꯨꯄꯤ ꯀꯩꯅꯣꯗ ꯑꯣꯔꯨꯟꯗ ꯑꯣꯏꯔ ꯃꯥꯜꯂꯦ, ꯀꯥꯎꯈ꯭ꯔꯦ꯫ ꯕꯖꯥꯔꯗꯩ ꯑꯣꯔꯨꯟꯗꯩꯔ? ꯕꯖꯥꯔꯗꯩ ꯅꯠꯇꯦ, ꯑꯣꯔꯨꯟꯗꯩꯅꯤ꯫ ꯅꯍꯥꯟ ꯀꯩꯅꯣꯗꯁꯨꯅꯦ꯫ ꯀꯩꯅꯣꯃꯗ꯫ ꯉꯁꯤꯁꯦ ꯑꯩꯅꯅꯦ, ꯉꯔꯥꯡ ꯆꯥꯛ ꯂꯦꯝꯃꯦꯅꯅꯦ꯫ ꯉꯁꯤꯁꯦ ꯃꯣꯏ ꯆꯥꯛꯇꯣ ꯈꯔ ꯂꯤꯛꯅ ꯊꯣꯡꯉꯕ꯫ ꯑꯣꯛꯄꯨꯗꯤ ꯑꯣꯏ ꯂꯩꯍꯧꯔꯤꯅꯦ ꯆꯥꯛꯄꯨꯗꯤ ꯈꯔ꯫ ꯑꯗꯣ ꯍꯥꯏꯗꯤ ꯆꯥꯛꯇꯣ ꯀꯩꯅꯣ ꯇꯧꯔꯝꯗꯥꯏꯗꯅꯦ, ꯃꯥꯁꯤ ꯍꯣꯏꯁꯨ ꯑꯉꯥꯡ ꯑꯅꯤ ꯃꯣꯏꯗꯤ ꯆꯥꯒ꯭ꯔꯦ ꯍꯥꯏꯅ ꯆꯥꯗꯦ, ꯀꯣꯟ ꯆꯥꯅꯦꯅ꯫ ꯑꯗꯨꯗꯒꯤ ꯃꯥꯁꯤ ꯑꯃꯗꯣ, ꯃꯥꯒꯤ ꯃꯁꯨ ꯑꯅꯤ, ꯑꯗꯨ ꯑꯌꯨꯛꯇꯩ ꯃꯣꯏꯁꯨ ꯊꯕꯛꯇꯣ ꯇꯧꯔꯤꯅꯦ꯫ ꯍꯥꯏꯗꯤ ꯑꯩꯈꯣꯏꯅ ꯃꯤ ꯑꯇꯣꯞꯄ ꯃꯣꯏꯅꯅꯦ, ꯍꯥꯏꯗꯤ ꯄꯩꯁꯥꯗꯣ ꯂꯩꯇꯕ ꯃꯣꯏꯅ ꯇꯧꯅꯤꯡꯉꯦ ꯑꯗꯨꯅꯦ, ꯑꯗꯨꯒꯗꯤ ꯑꯇꯣꯞꯄꯗ ꯇꯧꯔꯗꯤ ꯉꯔꯥꯡ ꯂꯣꯏꯔꯅꯦꯕ꯫ ꯑꯗꯨ ꯃꯤꯁꯨꯀꯣ, ꯂꯩꯇꯕꯅꯤꯅ ꯃꯤ ꯊꯕꯛꯇꯣ ꯇꯧꯖꯔꯒ ꯄꯩꯁꯥ ꯑꯗꯨꯅꯦ, ꯑꯗꯨꯅ ꯇꯥꯟꯖꯔꯤꯅꯤꯅ꯫ ꯃꯆꯥꯁꯤꯡ ꯌꯦꯡꯉꯨꯅꯦ, ꯃꯆꯥꯁꯤꯡ ꯌꯥꯝꯕ ꯁꯨꯅꯤꯡꯉꯥꯏ ꯀꯩꯅꯣꯗꯣ ꯁꯨ ꯈꯣꯠꯅ ꯄꯤꯖꯗꯦ ꯃꯌꯥꯡꯁꯤꯡꯁꯤꯅ ꯇꯧꯔꯤꯁꯦ꯫ ꯑꯩꯈꯣꯏ ꯃꯤꯇꯩꯗꯤ ꯁꯨꯃꯥꯏꯅ ꯇꯧꯗꯦꯗꯅ꯫ ꯑꯩꯈꯣꯏ ꯃꯤꯇꯩ ꯇꯧꯗꯦ꯫ ꯃꯃꯥ ꯃꯣꯏꯗꯤ ꯍꯅꯨꯕꯤ ꯑꯍꯟꯁꯤꯡꯗꯣ ꯆꯍꯤ ꯀꯩꯅꯣ ꯊꯕꯛ ꯁꯨꯍꯜꯂꯦꯕ꯫ 70 ꯁꯨꯔꯕ ꯑꯍꯟꯁꯤꯡꯗꯨꯅ ꯊꯕꯛ ꯁꯨꯔꯒ ꯃꯆꯥꯁꯤꯡꯗꯣ ꯆꯥ ꯂꯩꯗꯨꯅ ꯑꯩꯅ ꯌꯥꯝ ꯅꯨꯡꯉꯥꯏꯇꯕꯅ꯫ ꯑꯩ ꯆꯝꯊꯣꯡ ꯂꯧꯒꯦ꯫ ꯆꯥꯕ꯭ꯔꯣ? ꯆꯝꯊꯣꯡ ꯂꯩꯍꯧꯔꯤ꯫ ꯍꯥꯎꯏ ꯆꯝꯊꯣꯡ꯫ ꯆꯥꯎ꯫ ꯆꯝꯊꯣꯡꯗꯣ ꯑꯩ ꯂꯣꯏ ꯆꯥꯗꯣꯔꯕꯅꯦ꯫ ꯆꯥꯊꯣꯛ꯫ ꯂꯩꯍꯧꯔꯤ꯫ ꯃꯤꯅ ꯊꯤꯕꯣꯡ ꯂꯥꯎ ꯍꯥꯏꯒꯦ ꯍꯥꯏꯈ꯭ꯔꯦꯅꯦ꯫ ꯏꯁꯥ ꯆꯥꯖꯕ ꯉꯝꯖꯕꯅꯦ꯫ ꯀꯩꯁꯨ ꯅꯠꯇꯦ꯫ ꯆꯥꯎ, ꯆꯥꯎ꯫ ꯆꯥꯎ, ꯑꯩ ꯆꯥꯎ꯫ ꯊꯛꯇꯣꯏꯅꯤ꯫ ꯊꯛꯇꯣ꯫ ꯍꯩꯔꯤꯕꯣꯛꯀ ꯆꯥꯎ, ꯃꯥꯏ꯫ ꯏꯁꯥ ꯊꯥꯎ ꯃꯌꯥꯝ ꯆꯥꯔꯤꯗꯣ, ꯍꯥ? ꯑꯩ ꯆꯝꯊꯣꯡ ꯆꯥ ꯍꯥꯎꯋꯦꯕꯀꯣ꯫ ꯏꯁꯥ ꯌꯥꯡꯉꯦꯕ ꯆꯝꯊꯣꯡ ꯆꯥꯔꯒꯅ꯫ ꯑꯗꯨ ꯅꯣꯏ ꯆꯦꯃꯨꯡ ꯐꯣꯟ ꯇꯧꯅ ꯄꯨꯔꯛꯑꯦ ꯀꯩꯅꯣꯅꯦ꯫ ꯇꯥꯇꯣꯟ ꯅꯔꯖꯤꯠꯇꯣ ꯂꯥꯛꯑꯝꯃꯦꯕ꯫ ꯑꯗꯨ ꯃꯔꯛꯇ ꯑꯃꯨꯛ, ꯑꯗꯨ ꯑꯃꯨꯛ ꯑꯩ ꯑꯃꯨꯛ ꯆꯥ ꯂꯣꯟꯅ ꯄꯤꯊꯛꯑꯦ, ꯆꯥꯛ ꯊꯣꯡ ꯊꯣꯡꯅ꯫ ꯉꯥꯒꯁꯦ ꯑꯩꯅ ꯁꯦꯝꯃꯤꯅꯤꯅꯦ꯫ ꯉꯁꯤꯗꯤ ꯏꯆꯤꯟ ꯏꯅꯥꯎ ꯆꯥꯛꯁꯦ ꯂꯣꯏ ꯆꯥꯊꯣꯛꯇꯣꯔꯦ꯫ ꯆꯥꯊꯣꯛꯑꯁꯤ ꯉꯁꯤꯗꯤ ꯐꯖꯅ꯫ ꯍꯥ? ꯑꯩꯈꯣꯏꯗꯤ ꯍꯧꯖꯤꯛ ꯅꯨꯡꯗꯥꯡꯗꯤ ꯆꯥꯔꯣꯏ꯫ ꯑꯩ ꯂꯩꯔꯤ ꯆꯥꯛ ꯌꯦꯟꯁꯥꯡꯗꯣ ꯃꯥꯊꯣꯏꯗ ꯂꯣꯏ ꯄꯤꯈꯤꯗꯕꯅꯦ꯫ ꯉꯁꯤꯗꯤ ꯍꯋꯥꯏ ꯊꯣꯡꯉꯒ ꯀꯣꯕꯤ ꯃꯅꯥ ꯆꯥꯕꯤ ꯑꯃ ꯉꯧꯔꯦ꯫ ꯉꯥ ꯑꯇꯥꯎꯕ ꯑꯃꯗ ꯑꯂꯨ ꯑꯃꯦꯠꯄ ꯑꯃ꯫ ꯉꯔꯥꯡꯗꯤ ꯍꯋꯥꯏ ꯄꯥꯝꯕꯅꯤ꯫ ꯆꯥ꯫ ꯉꯥ ꯆꯥꯈꯣ꯫ ꯊꯜꯂꯦ꯫ ꯀꯩꯅꯣ, ꯑꯉꯥꯟꯕ ꯀꯩꯀꯥꯁꯨ ꯌꯥꯎꯋꯦꯗꯣ꯫ ꯆꯥꯊꯣꯛꯑꯒꯦ ꯑꯗꯨꯁꯨ꯫ ꯉꯝꯃꯟꯗꯦ꯫ ꯉꯥꯁꯦ ꯑꯃ ꯂꯧꯔꯣ꯫ ꯉꯥ ꯆꯥꯔꯣꯏ꯫ ꯑꯁꯤ ꯆꯥꯔꯒ꯫ ꯅꯪ ꯆꯥꯊꯣꯛ꯫ ꯉꯁꯤꯗꯤ ꯕꯣꯔꯥ ꯍꯧꯗꯔꯦ꯫ ꯕꯣꯔꯥꯁꯦ ꯈꯜꯂꯝꯕꯅꯦꯕ, ꯍꯥꯏꯗꯤ ꯖꯦꯅꯝ ꯕꯣꯔꯥꯁꯦ ꯁꯥꯡ ꯁꯥꯡ ꯍꯧꯒꯦꯅ꯫ ꯑꯩꯁꯦ ꯑꯗꯨꯝ ꯃꯌꯥꯝꯗ ꯄꯤꯖ ꯄꯤꯊꯛ ꯂꯣꯏꯔꯛꯄꯗ ꯋꯥꯁꯜꯂꯛꯑꯕ ꯑꯩꯅ ꯍꯥꯏꯕ, ꯑꯩꯅ ꯃꯨꯛꯕꯥꯡꯒ ꯇꯧꯅꯤꯡꯗꯔꯦ ꯑꯩꯅ ꯍꯥꯏꯕ, ꯋꯥꯔꯦꯕ꯫ ꯑꯩ ꯇꯧꯁꯤ꯫ ꯅꯪꯅ ꯁꯨꯝ ꯚꯤꯗꯤꯑꯣ ꯅꯝꯃꯣ ꯁꯤ ꯏꯆꯦꯗ ꯍꯥꯏꯕ꯫ ꯍꯣꯏ, ꯆꯠꯀꯗ꯭ꯔꯁꯨ ꯆꯥꯃꯛꯇ꯭ꯔꯃꯤꯅꯅꯦ꯫ ꯍꯟꯗꯛ ꯁꯨꯇꯤ ꯌꯥꯝ ꯐꯪꯉꯛꯇꯦ꯫ ꯏꯔꯣꯝꯕꯁꯨ ꯍꯥꯎꯕ꯭ꯔꯥ? ꯍꯥꯎꯋꯦ꯫ ꯉꯥꯁꯦ ꯄꯣꯠ ꯆꯥꯒꯦ꯫ ꯂꯣꯏꯊꯣꯛꯑꯁꯤ꯫ ꯂꯣꯏꯊꯣꯛꯑꯁꯤ꯫ ꯃꯌꯥꯝ ꯉꯁꯤꯗꯤ ꯆꯝꯊꯣꯡꯁꯨ ꯌꯥꯝ ꯍꯥꯎꯔꯝꯃꯦ, ꯍꯥꯎꯔꯝꯃꯦ꯫ ꯏꯔꯣꯝꯕꯁꯨ ꯍꯥꯎꯔꯝꯃꯦ, ꯉꯥ ꯑꯇꯥꯎꯕ ꯑꯃꯁꯨ ꯌꯥꯎꯔꯦ꯫ ꯑꯩꯈꯣꯏꯁꯦ ꯆꯝꯊꯣꯡ ꯌꯥꯝ ꯄꯥꯝꯕꯅꯦ꯫ ꯑꯩꯗꯤ ꯂꯣꯏ ꯆꯥꯔꯕꯅꯤ ꯈꯜꯂꯤꯅꯤꯀꯣ, ꯑꯩ ꯆꯥꯕ ꯌꯥꯎꯗ꯭ꯔꯕꯅꯤ꯫ ꯉꯥ ꯃꯔꯨꯅꯤ ꯁꯤꯒ ꯆꯥꯏꯁꯤꯅ꯫ ꯑꯗꯩ ꯆꯝꯐꯨꯠ ꯑꯍꯨꯝ, ꯃꯈꯜ ꯑꯍꯨꯝꯒꯤ ꯌꯥꯝ ꯍꯥꯎꯔꯝꯃꯦ꯫ ꯏꯅꯥꯎꯅꯨꯄꯤꯅ ꯉꯁꯤꯗꯤ ꯂꯣꯏ ꯊꯣꯡꯉꯝꯃꯦꯀꯣ꯫ ꯍꯥꯎꯔꯦ, ꯃꯊꯪ ꯑꯗꯨꯝ ꯃꯨꯛꯕꯥꯡꯗ ꯑꯗꯨꯝ ꯎꯅꯔꯁꯦ꯫ ꯉꯥꯏꯈꯣ, ꯉꯥꯏꯈꯣ, ꯑꯩꯁꯨ ꯍꯥꯏꯒꯦ꯫ ꯃꯌꯥꯝꯒ ꯑꯩꯈꯣꯏ ꯆꯦ ꯑꯩꯈꯣꯏꯅꯤꯒꯤ ꯚꯤꯗꯤꯑꯣꯁꯦ ꯃꯌꯥꯝꯅ ꯅꯨꯡꯉꯥꯏꯕꯤꯔꯗꯤ ꯂꯥꯏꯛ, ꯀꯃꯦꯟ, ꯁꯤꯌꯔ ꯇꯧꯕ ꯀꯥꯎꯕꯤꯒꯅꯨ꯫ ꯀꯣ, ꯍꯥꯏꯗꯤ ꯏꯆꯤꯟ ꯏꯅꯥꯎꯁꯦ ꯅꯨꯡꯁꯤ ꯅꯨꯡꯁꯤꯕ ꯀꯃꯦꯟꯁꯨ ꯊꯥꯕꯤꯔꯛꯎ, ꯀꯃꯦꯟꯁꯨ ꯏꯕꯤꯔꯛꯎ ꯃꯌꯥꯝ ꯀꯣ꯫ ꯑꯁꯤꯅꯤ ꯏꯆꯤꯟ ꯏꯅꯥꯎ ꯂꯩꯕꯒꯤꯅ ꯑꯩꯈꯣꯏ ꯆꯦ ꯂꯩꯕꯒꯤ ꯁꯨꯝ ꯃꯨꯛꯕꯥꯡ ꯇꯧꯔꯛꯀꯅꯤ ꯃꯌꯥꯝ ꯀꯣ꯫ ꯉꯥꯏꯕꯤꯔꯝꯃꯨ ꯃꯊꯪꯒꯤ ꯃꯨꯛꯕꯥꯡ꯫ ꯑꯗꯨꯝ ꯉꯁꯤꯒꯤꯗꯤ ꯊꯝꯃꯒꯦ, ꯃꯊꯪ ꯃꯨꯛꯕꯥꯡꯗ ꯎꯅꯔꯁꯦ꯫ ꯕꯥꯏ꯫ ꯁꯣꯝꯗ ꯑꯃꯨꯛ